ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯇꯝ ꯑꯃꯒꯤ ꯄꯣꯝꯕꯤ ꯀꯧꯕꯤ ꯂꯩꯁꯥꯕꯤ ꯑꯃꯒꯤ ꯋꯥꯔꯤꯅꯤ꯫ ꯄꯣꯝꯕꯤ ꯅꯨꯡꯉꯥꯏ ꯌꯥꯏꯐꯕꯤ ꯏꯃꯨꯡ ꯑꯃꯒꯤ ꯃꯁꯛ ꯃꯇꯧ ꯌꯥꯝꯅ ꯐꯖꯕꯤ ꯅꯥꯏꯇꯣꯝ ꯄꯣꯛꯆꯕꯤ ꯃꯆꯥ ꯃꯁꯨ ꯑꯃꯅꯤ꯫ ꯄꯣꯝꯕꯤꯒꯤ ꯃꯃꯥꯗꯤ ꯌꯥꯝꯅ ꯉꯟꯅ ꯂꯩꯈꯤꯗ꯭ꯔꯦ꯫ ꯃꯄꯥ ꯇꯣꯝꯆꯥꯅ ꯄꯣꯝꯕꯤꯕꯨ ꯃꯃꯥꯒꯤ ꯑꯋꯥꯠꯄ ꯂꯩꯍꯟꯗꯅ ꯌꯥꯝ ꯋꯥꯅ ꯅꯨꯡꯁꯤꯅ ꯆꯥꯎꯅꯕ ꯌꯣꯛꯂꯛꯏ꯫ ꯄꯣꯝꯕꯤ ꯃꯉꯥꯎꯗꯤ ꯈꯔ ꯊꯤ, ꯑꯗꯨꯅ ꯃꯄꯥꯅ ꯌꯥꯝꯅ ꯄꯥꯈꯠꯆꯩ꯫ ꯀꯅꯥꯅꯣ ꯊꯣꯡꯒꯥꯟꯗ ꯆꯪꯉꯛꯏꯁꯤꯕꯣ? ꯁꯣꯏꯗꯅ ꯏꯆꯥꯅꯨꯄꯤꯒꯤ ꯋꯥꯀꯠꯄ ꯂꯥꯏ ꯑꯣꯏꯔꯝꯅꯤ꯫ ꯏꯕꯨꯡꯉꯣ, ꯇꯣꯝꯆꯥ, ꯅꯆꯥꯅꯨꯄꯤ ꯍꯜꯂꯛꯂꯕ꯭ꯔꯥ? ꯍꯜꯂꯛꯇ꯭ꯔꯤꯆꯦ꯫ ꯀꯔꯤ ꯂꯩꯔꯤꯆꯦ? ꯃꯥ ꯍꯜꯂꯛꯇ꯭ꯔꯤ ꯐꯥꯎꯕ ꯑꯩ ꯅꯣꯏꯗ ꯂꯩꯕ ꯇꯥꯔꯦ꯫ ꯀꯔꯤ ꯇꯧꯕ ꯌꯥꯎꯔꯒꯦ? ꯑꯩ ꯀꯧꯔꯨꯒꯦ꯫ ꯃꯃꯥꯟꯅꯕꯤꯒꯤ ꯃꯌꯨꯝꯗ ꯃꯥ ꯂꯩꯔꯝꯕ ꯌꯥꯏ꯫ ꯂꯩꯔꯣꯏ, ꯐꯪꯂꯔꯣꯏꯌꯦ꯫ ꯂꯣꯠꯈ꯭ꯔꯦ ꯅꯆꯥꯅꯨꯄꯤꯗꯣ꯫ ꯑꯩꯅ ꯆꯥꯕ ꯌꯥꯔꯣꯏ ꯍꯥꯏꯔꯨꯕꯒꯤꯅꯤ ꯃꯥꯅ ꯊꯑꯣꯏꯒꯤ ꯍꯨꯔꯥꯜꯂꯒ ꯄꯨꯈ꯭ꯔꯤꯁꯦ꯫ ꯑꯩꯅ ꯍꯥꯏꯕꯗꯤ ꯆꯨꯗꯣ ꯍꯨꯔꯥꯜꯂꯁꯨ ꯊꯨꯗꯦꯛꯂꯒ ꯄꯨꯈꯤꯕ ꯌꯥꯏ ꯍꯥꯏꯕꯅꯤꯗꯅ꯫ ꯃꯔꯥ ꯌꯥꯎꯔꯒ ꯐꯨꯛꯂꯒ ꯂꯣꯏꯅ ꯄꯨꯈꯤꯃꯤ꯫ ꯃꯔꯥ ꯃꯔꯨꯗꯣ ꯂꯩꯍꯧꯔꯕꯗꯤ ꯑꯩꯅ ꯑꯃꯨꯛ ꯊꯥꯕ ꯌꯥꯏꯗꯅ꯫ ꯏꯆꯦꯒꯤꯁꯨ ꯍꯨꯔꯥꯟꯈ꯭ꯔꯤꯕ꯭ꯔꯣ? ꯈꯪꯒꯅꯤꯗꯅ ꯃꯥ ꯂꯥꯛꯇ ꯂꯥꯛꯈꯤꯁꯅꯨ꯫ ꯆꯨ ꯑꯃꯠꯇ ꯆꯥꯒꯦꯅꯕꯨꯗꯤ ꯂꯥꯛꯑꯝꯕꯅꯤ, ꯑꯩꯅ ꯌꯥꯔꯣꯏꯅ ꯄꯤꯖꯗꯕ ꯑꯗꯨꯒꯤ ꯁꯥꯎꯗꯅ ꯊꯑꯣꯏꯒꯤ ꯆꯨ ꯑꯆꯧꯕ 10 ꯍꯧꯕꯗꯣ ꯂꯣꯏꯅ ꯐꯨꯛꯂꯒ ꯍꯨꯔꯥꯟꯈ꯭ꯔꯤꯃꯤꯅꯦ꯫ ꯑꯗꯨꯁꯨ ꯌꯥꯝ ꯊꯨꯅ ꯃꯅꯤꯡꯂꯣꯝꯗꯅꯦ ꯀꯣꯟ ꯐꯦꯡꯉꯩꯗꯅꯤꯀꯣ꯫ ꯍꯥꯟꯅꯁꯨ ꯑꯩꯒꯤ ꯄꯨꯡꯊꯣꯜ ꯃꯆꯥ ꯑꯆꯧꯕ ꯑꯃ ꯃꯥꯅ ꯇꯣꯡ ꯁꯥꯟꯅꯕꯗ ꯇꯦꯛꯈ꯭ꯔꯤꯕꯅꯤ꯫ ꯅꯆꯥꯅꯨꯄꯤꯁꯦ ꯂꯩꯁꯥꯕꯤ ꯐꯥꯔꯦ ꯍꯥꯏꯕꯁꯦ ꯃꯥ ꯈꯪꯗ꯭ꯔꯦꯅꯦ ꯇꯣꯝꯆꯥ꯫ ꯑꯗꯨꯅ ꯅꯨꯄꯥ ꯑꯃ ꯊꯤꯔꯒꯅꯦ ꯂꯨꯍꯣꯡꯊꯣꯛꯈ꯭ꯔꯣ꯫ ꯑꯣꯟꯊꯣꯛꯅ ꯇꯥꯅꯤꯡꯈꯤꯗ꯭ꯔꯦꯗ꯫ ꯃꯥ ꯂꯥꯛꯇ꯭ꯔꯤ ꯐꯥꯎꯕ ꯑꯩ ꯅꯣꯏꯗ ꯑꯗꯨꯝ ꯂꯩꯗꯣꯏꯅꯤ꯫ ꯂꯩꯁꯥꯕꯤꯅꯕꯨ ꯁꯨꯃꯥꯏꯅ ꯀꯅꯥ ꯇꯧꯅꯒꯦ? ꯑꯩꯈꯣꯏꯁꯨ ꯂꯩꯁꯥꯔꯛꯏꯅꯤ꯫ ꯃꯥꯗꯧꯅꯅꯦ ꯍꯩ ꯔꯥ ꯍꯨꯔꯥꯜꯂꯒ ꯆꯥꯔꯛꯇꯦꯅꯦ꯫ ꯍꯣꯏ, ꯃꯤꯒꯤ ꯐꯅꯦꯛꯄꯨꯗꯤ ꯑꯗꯨꯝ ꯍꯨꯔꯥꯜꯂꯦꯀꯣ, ꯑꯗꯨꯒ ꯍꯩ ꯔꯥꯒꯗꯤ ꯍꯨꯔꯥꯜꯂꯛꯇꯦ ꯃꯤ꯫ ꯏꯇꯥ, ꯃꯁꯤꯒꯤ ꯑꯍꯜꯁꯦ ꯑꯩꯈꯣꯏꯗ ꯂꯩꯔꯝꯃꯤꯅꯦ꯫ ꯀꯃꯥꯏꯅ ꯇꯧꯅꯤ ꯁꯤꯗꯤ? ꯍꯣꯏꯅꯦ, ꯌꯥꯝꯅꯁꯨ ꯁꯥꯎꯕ ꯃꯥꯜꯂꯤꯕꯣ꯫ ꯅꯣꯏ ꯄꯥꯕꯁꯨ ꯁꯥꯎꯕ ꯃꯥꯜꯂꯤ꯫ ꯅꯪ ꯐꯨꯗꯣꯏꯖꯥꯠꯂꯣ? ꯑꯩꯈꯣই ꯄꯥꯕꯅꯕꯨ ꯑꯩ ꯐꯨꯔꯗꯤ ꯂꯣꯏꯔꯦꯗꯅ꯫ ꯂꯥꯛꯑꯣ ꯂꯥꯛꯑꯣ, ꯁꯤ ꯌꯦꯡꯉꯨꯁꯤꯁꯦ꯫ ꯍꯦ, ꯇꯨ ꯍꯦ ꯇꯣꯝꯆꯥ, ꯅꯆꯥꯅꯨꯄꯤ ꯍꯜꯂꯛꯑꯦꯗꯣ ꯑꯃꯨꯛ ꯆꯦꯟꯈꯤꯅꯤ꯫ ꯐꯥꯔꯒ ꯑꯃꯨꯛꯇꯪ ꯐꯨꯊꯧ꯫ ꯏꯕꯦꯝꯃ, ꯅꯪ ꯉꯁꯥꯏ ꯀꯗꯥꯏ ꯆꯠꯂꯨꯏ? ꯑꯍꯜꯁꯤꯅ ꯍꯥꯏꯔꯤꯕꯁꯦ ꯆꯨꯝꯕ꯭ꯔꯣ? ꯅꯪꯅ ꯃꯤꯒꯤ ꯆꯨ 10 ꯍꯧꯖꯕꯗꯨ ꯍꯨꯔꯥꯜꯂꯒ ꯂꯣꯏꯅ ꯄꯨꯈ꯭ꯔꯦ ꯍꯥꯏꯔꯤꯕꯁꯤꯕꯣ? ꯈꯨꯝꯃꯨꯗꯅ, ꯅꯄꯥꯅ ꯍꯪꯂꯤꯕꯁꯤ ꯈꯨꯝꯃꯣ꯫ ꯄꯨꯗꯤ ꯄꯨꯏ, ꯍꯨꯔꯥꯟꯕꯗꯤ ꯅꯠꯇꯦ꯫ ꯍꯩ, ꯃꯄꯨ ꯈꯪꯍꯟꯗꯅ ꯄꯨꯔꯤꯕꯗꯣ ꯍꯨꯔꯥꯟꯕ ꯆꯤꯡꯉꯤꯅꯦ꯫ ꯑꯩꯅ ꯏꯅꯦꯗ ꯆꯥꯒꯦꯅ ꯍꯥꯟꯅ ꯍꯥꯏꯗꯨꯗꯤ꯫ ꯑꯩꯅ ꯌꯥꯗ꯭ꯔꯤꯗꯨꯗꯤ꯫ ꯏꯅꯦꯅ ꯌꯥꯗꯕꯒꯤ ꯋꯥꯅꯤ, ꯑꯩꯅꯗꯤ ꯌꯥꯔꯤꯗꯨꯗꯤ꯫ ꯀꯌꯥꯗꯅꯣ ꯌꯦꯡꯉꯨꯅꯦ꯫ ꯍꯩ, ꯆꯨꯗꯨꯕꯨ ꯅꯄꯥꯅ ꯊꯥꯕ ꯆꯨꯔꯣ? ꯅꯣꯏꯗ ꯍꯧꯕ꯭ꯔꯣ? ꯑꯩꯒꯤ ꯄꯥꯕꯗ ꯅꯣꯏ ꯅꯄꯥ ꯀꯥꯏꯅ ꯍꯥꯏꯅꯦ꯫ ꯏꯅꯦꯅ ꯑꯩꯒꯤ ꯄꯥꯕꯗ ꯅꯣꯏ ꯅꯄꯥꯅ ꯃꯤꯁꯤꯗꯅ ꯍꯥꯏꯔꯕꯅꯤꯅ ꯏꯅꯦꯒꯤ ꯆꯨ 10ꯗꯣ ꯃꯗꯨ ꯀꯣꯛꯅꯔꯦ꯫ ꯃꯇꯥꯗꯨꯅ ꯑꯩꯗꯤ ꯁꯤꯔꯤꯗ ꯅꯣꯛꯄꯗ꯫ ꯍꯩ ꯇꯣꯝꯆꯥ, ꯅꯆꯥꯅꯨꯄꯤꯁꯤ ꯋꯥꯔꯛꯀꯦꯕ꯭ꯔꯥ ꯅꯠꯇ꯭ꯔꯒ ꯑꯩ ꯈꯨꯜ ꯇꯥꯛꯑꯣ ꯍꯥꯏꯕ꯭ꯔꯣ? ꯍꯩ ꯂꯥꯎꯅꯨ, ꯁꯨꯃꯥꯏꯅ ꯃꯤꯅ ꯑꯩꯈꯣꯏꯗ ꯂꯥꯛꯏꯁꯤ ꯃꯤ ꯀꯌꯥꯝꯗꯤ ꯌꯥꯝꯃꯦ꯫ ꯃꯇꯥꯅ ꯑꯁꯦꯡꯕꯒꯤ ꯐꯨꯗꯣꯏꯖꯥꯠꯂꯣ? ꯏꯇꯥꯒꯤ ꯈꯨꯗꯥꯡ ꯄꯥꯏꯔꯒ ꯃꯄꯥꯁꯤꯅ ꯁꯥꯎꯅ ꯏꯃꯨꯡꯗ ꯄꯨꯁꯤꯟꯈ꯭ꯔꯦ꯫ ꯊꯣꯡ ꯂꯣꯟꯁꯤꯟꯈ꯭ꯔꯦ꯫ ꯑꯌꯥ, ꯄꯨꯊꯈ꯭ꯔꯦ꯫ ꯑꯁ, ꯃꯈꯣꯜꯁꯦ ꯈꯨꯍꯧ ꯆꯥꯗꯤꯌꯦ꯫ ꯑꯩ ꯆꯦꯜꯍꯧꯔꯒꯦ, ꯑꯩ ꯀꯤꯔꯦ꯫ ꯍꯩ ꯇꯣꯝꯆꯥ, ꯈꯔ ꯇꯞꯅ ꯐꯨꯅꯦ, ꯀꯟꯃꯜꯂꯤꯅꯦꯍꯦ꯫ ꯄꯥꯕ ꯐꯨꯕꯤꯒꯅꯨ꯫ ꯑꯌꯣ, ꯑꯩ ꯁꯤꯔꯦ ꯄꯥꯕ, ꯐꯨꯕꯤꯒꯅꯨ ꯄꯥꯕ꯫ ꯀꯔꯤ ꯁꯤꯕ? ꯀꯌꯥꯔꯛ ꯍꯟꯅ ꯍꯥꯏꯔꯒꯦ? ꯑꯩꯅ ꯄꯥꯝꯗꯕ ꯊꯕꯛ ꯇꯧꯒꯅꯨꯅ꯫ ꯀꯞꯄꯣ ꯅꯪ꯫ ꯑꯌꯣ, ꯑꯩ ꯇꯧꯖꯔꯣꯏꯌꯦ꯫ ꯑꯌꯣ, ꯄꯥꯕ, ꯑꯩ ꯐꯨꯕꯤꯒꯅꯨ꯫ ꯍꯩ ꯇꯣꯝꯆꯥ, ꯑꯉꯥꯡꯗꯣ ꯁꯤꯕ ꯇꯥꯔꯦꯅꯦꯍꯦ꯫ ꯐꯨꯔꯅꯨꯅꯦ, ꯅꯆꯥꯅꯨꯄꯤꯗꯣ ꯈꯔ ꯃꯉꯥꯎ ꯊꯤꯕꯩ ꯋꯥꯅꯤ꯫ ꯃꯕꯨꯛ ꯃꯄꯥꯎꯗꯤ ꯌꯥꯝ ꯐꯕꯅꯤꯅꯦ꯫ ꯌꯥꯔꯦꯅꯦ, ꯐꯨꯔꯅꯨꯅꯦ꯫ ꯈꯪꯕ꯭ꯔꯥ ꯅꯪ? ꯊꯣꯡꯁꯦ ꯃꯄꯥꯟꯗꯒꯤ ꯂꯣꯟꯁꯤꯜꯂꯕꯅꯤꯀꯣ꯫ ꯅꯪ ꯃꯄꯥꯟꯗꯒ ꯊꯣꯛꯂꯛꯄ ꯌꯥꯔꯣꯏ꯫ ꯏꯆꯦꯒꯤ ꯆꯨꯗꯣ ꯑꯩ ꯁꯤꯡꯖꯔꯒꯦ꯫ ꯆꯨꯗꯨ ꯆꯨꯉꯥꯡꯂ ꯆꯨꯉꯧꯔꯥ ꯑꯃꯨꯛꯇ ꯍꯥꯏꯕꯤꯌꯨ꯫
Yare yare singano. Aidi nasana piki neba. Sum tap tau haibani. Nangdi ontong tini pubira male. Ay sune. Tawayam nungai ra tine. Oh. Ontong tini pubida ko tomsa nangse. Ije. Ay ni sase. Mama leche kalaga. Karaluna yugure. Aduna hozikti lam yam ni henba. Hatta ba habdu oire. Masi pumba. Ay nana puhawda begini. Kanana nasana pibu patte haribano. Kulasida. Nangi nasana pisimu fazaba. Angang leita banine. Magi bu. Mangaw karati. Angang dong no panglay lay haibi wani. Mabung abaw gadi pagrabanine. Ado. Isi tawayam nungay cheko. Nang nauzik nasana pida. Ado tina pubibado. Ay sali. Angang pu nukotomsa. Mamagi nusiba haibado. Karino khangjadrabani. Mamadu me hek laizaram labadi. Hek padawba. Aha. Ay sali. Hoiji. Ahaduna thongal hek yaukibaga tomsa thonghang doktuna imungde sangi bombi noktuna phamlaga leirami. Jakrabo baba. Zakre. Mathwai nuwaituna zakre. Adu baba yangkokse ama leidaba yaroyi loisegaire aingona phuba sabada. Leiba tabani ne. Phaniamdi yamlamani. Aina yangkok leiribase. Yami baba. Adu baba nang nubi ma thirodana. Amuk horak labrai bima. Thiro haiba migi mapadi mai nubi amam loi leinai. Ani hum leibasu yawi. Bahabagidi ama phaw leite. Aduna ayam nuwaite ba baba. Kamana townegi sana piside. Aigidi nama aduna aroibane haridana. Imadi hauzik leitradudi baba. Mayamgi leitrabasu napaigidi adum leine bima. Namagi nusiba saktam nusiba minok mayam ado napaigi thamoida lengdana haujiksu leirine. Karigumba aina nupi mamuk thirabadi namagi kawpa ngamlaroidaba nusiba mikup mayamdo loina mangkranine. Madu ai pamdine bema. Aina hingliba makhaidi namabu ningsingduna isabu pena nusina luna tawduna hingkigene. Baba nang kapliro. Adu baba imadu yamna nusibara. Kayam nusi. Aiga masak manarbai madu baba. Nusi. Yamna nusi. Isaga su masak chap manai. Kenaba karisu leite. Kenariba haibabu. Namana tapi. Isana mangaw karati. Is mahinu bitagalisi. Adu baba ngasisu imagi wari libiyo. Ngasisu amuk lidoiba. Hoy baba. Baba ni magi wari libase. Tari kay pindiye baba. Hoy lige. Ipa lige. Mapa tomsana pumbida mamagi wari hek libirami. Mapa masagi nusinaba matawdu uraga kulgi misingna yamna su nusibirami. Adubu apawa misingi maraktasu migi nusiba migi apaba uba yadaba kalak mihau sauba patamisu leitaba natte. Pumbigi kuladuda thomba kauba yamna oktaba nupi ni lonba senjau paiba nupa amasu leirami. Thomba na pumbibu magi nupi ahumsubi oihaningi. Nongmatang oirabasu oihangani haina singlaga leirami. Nongmadi tomsa yam sauna masin basu kairaga yumda laklami. Mi usitaba ngarangi nga kamanaso khangnidana nang. Nayumda lemja saba anekwa mi khara thamjilaga mi usitaba sari. Pombina baba kaidorage chimbasina kaide ino hayo baba kaidorage haiba mi ka punariro. Pairakanu nai. Hayengdagi nang naboki yumda matam khara leirugadabani. Sida leiba yaroi. Aini nabokta paw pikrani. Hayeng lakani haidana. Kaigino baba maramda hana hayo. Masiki nupi sopa nupi ni lonba. Thombado khangidana. Khangi baba miyeng na yengdo yam sumdabani madi. Ma khana ruiro baba. Khanaba nate phurakpani. Kaigino mana baba da phuraide. Mamadu kupaksina on tharugene. Hey, ngai khun he. Kupang na thaba sakkibrabu ahum subi oiraga lekhidana. Kaina pabana ngangiduba kanai ahum subi no. Thomane isase magi nupi oijarage. Lopari manga pige. Sallaba tara pige. Sanagi leksa pige. Nasa nupido magon nupiro lambi daga thatlaga adum hek tarakpai wani. Kari magum na leiba yaba miro isi baba. Mamaidu kupaksina on tharugene. Ngai khun he bi manungba. Baba na maduda kaim tairam dabro. Tumini dum lakbro.
ꯀꯔꯤꯒꯤ ꯇꯨꯃꯤꯟꯅ ꯂꯥꯛꯇꯣꯏꯅꯣ ꯈꯠꯅꯔꯤꯕꯅꯤꯅꯦ ꯃꯥꯒꯩꯒ ꯑꯗꯨꯒ ꯐꯖꯅ ꯍꯥꯏꯕ ꯌꯥꯗ꯭ꯔꯕꯗꯤ ꯐꯥꯔꯒ ꯂꯧꯅꯤ ꯅꯣꯡꯃꯇꯪ ꯑꯣꯏꯔꯕꯁꯨ ꯐꯥꯔꯒ ꯂꯧꯅꯤ ꯀꯥꯏꯅ ꯍꯥꯏꯔꯛꯏꯃꯤꯅꯦ ꯑꯗꯨꯒ ꯄꯥꯕꯅ ꯃꯃꯥꯏꯗꯨꯗ ꯈꯨꯄꯥꯛꯅ ꯑꯣꯟ ꯊꯥꯔꯝꯕ ꯌꯥꯗ꯭ꯔꯣ ꯊꯥꯒꯤꯅ ꯈꯨꯄꯥꯛꯁꯤꯅ ꯂꯥꯃꯨꯔꯕꯅꯤꯅꯦ ꯑꯗꯨꯒ ꯀꯩꯗꯧꯔꯕ ꯌꯧꯗ꯭ꯔꯕꯕ ꯄꯥꯕꯒꯤ ꯈꯨꯄꯥꯛꯇꯣ ꯌꯧꯔꯝꯗꯥꯏꯗ ꯃꯥꯒꯤ ꯃꯤꯅꯥꯏ ꯂꯦꯝꯖꯥ ꯆꯥꯕꯁꯤꯡꯗꯨꯅ ꯄꯥꯕꯒꯤ ꯈꯨꯠꯁꯦ ꯐꯥꯖꯤꯟꯈ꯭ꯔꯒ ꯃꯣꯏ ꯃꯌꯥꯝꯅ ꯑꯣꯏꯅ ꯅꯄꯥꯁꯦ ꯐꯨꯔꯒ ꯊꯥꯔꯛꯏꯕꯅꯤꯅꯦ ꯕꯥꯕꯥ ꯈꯨꯜ ꯇꯥꯛꯁꯦ ꯑꯗꯨꯗꯤ ꯈꯨꯜ ꯇꯥꯛꯄꯅ ꯀꯥꯟꯅꯔꯣꯏꯅꯦ ꯈꯨꯜꯁꯤꯁꯨ ꯃꯥꯒꯤ ꯑꯔꯦꯝꯕ ꯃꯆꯨꯝ ꯊꯛꯄ ꯉꯥꯛꯇꯅꯤꯅꯦ ꯑꯗꯨꯗꯤ ꯑꯩꯁꯦ ꯑꯗꯨꯝ ꯐꯥꯍꯟꯈ꯭ꯔꯣ ꯍꯥꯏꯔꯣ ꯄꯥꯕ ꯀꯔꯤꯒꯤ ꯐꯥꯍꯟꯒꯗꯣꯏꯅꯣ ꯅꯄꯥ ꯑꯩ ꯂꯩꯔꯤꯉꯩꯗ ꯃꯇꯝ ꯈꯔ ꯅꯕꯣꯛꯀꯤꯗ ꯂꯩꯌꯨ ꯅꯄꯥ ꯊꯕꯛ ꯇꯧꯒꯦ ꯕꯥꯕꯥ ꯅꯊꯟꯗꯅ ꯀꯔꯤ ꯊꯕꯛ ꯇꯧꯗꯣꯏꯅꯣ ꯑꯩ ꯄꯥꯕ ꯃꯊꯟꯗ ꯊꯅꯝꯂꯒ ꯆꯠꯄꯗꯣ ꯇꯜꯂꯦ ꯑꯗꯨꯒꯤ ꯃꯇꯝ ꯅꯠꯇꯦꯅꯦ ꯏꯄꯥꯒꯤ ꯕꯦꯝꯃ ꯅꯪ ꯍꯌꯦꯡꯗꯒꯤ ꯅꯕꯣꯛ ꯍꯣꯏꯗ ꯂꯩꯒꯗꯧꯕꯅꯤꯀꯣ ꯇꯣꯝꯆꯥꯅ ꯄꯣꯝꯕꯤꯕꯨ ꯊꯦꯝꯗꯨꯅ ꯃꯃꯥꯒꯤ ꯃꯄꯥꯝꯗ ꯃꯕꯣꯛ ꯍꯣꯏꯗ ꯊꯝꯂꯝꯃꯤ ꯑꯗꯨꯒ ꯇꯣꯝꯆꯥ ꯃꯊ꯭ꯋꯥꯏꯗ ꯅꯨꯡꯉꯥꯏꯇꯅ ꯇꯧꯐꯝ ꯈꯪꯗꯅ ꯃꯊꯟꯗ ꯌꯨꯝꯗ ꯂꯩꯔꯝꯃꯤ ꯁꯤ ꯐꯥꯎꯕꯗ ꯊꯣꯡꯕꯒꯤ ꯑꯔꯦꯝꯕ ꯆꯥꯕ ꯃꯣꯏ ꯈꯔ ꯂꯥꯛꯂꯒ ꯇꯣꯝꯆꯥꯗ ꯉꯥꯏꯍꯥꯛ ꯂꯩꯇꯅ ꯀꯔꯦꯝꯅꯕ ꯈꯠꯅꯕ ꯍꯧꯕ ꯇꯧꯔꯝꯃꯤ ꯁꯣꯝꯗꯁꯨ ꯄꯣꯝꯕꯤ ꯃꯄꯥꯒꯤ ꯈꯟꯕꯗ ꯇꯨꯝꯕ ꯆꯥꯕ ꯆꯪꯂꯝꯗꯦ ꯑꯁꯨꯝꯅ ꯅꯨꯃꯤꯠ ꯈꯔꯅꯤ ꯍꯧꯈ꯭ꯔꯦ ꯅꯣꯡꯃꯗꯤ ꯄꯣꯝꯕꯤꯒꯤ ꯃꯕꯣꯛꯀ ꯀꯩꯊꯦꯜꯗ ꯂꯥꯛꯄꯗ ꯊꯣꯡꯕꯒꯤ ꯑꯔꯦꯝꯕ ꯆꯥꯕ ꯅꯨꯄꯥ ꯑꯃꯅ ꯄꯣꯝꯕꯤꯕꯨ ꯎꯔꯝꯃꯤ ꯑꯥꯏ ꯃꯁꯤꯗꯤ ꯄꯣꯝꯕꯤꯅꯤꯅꯦ ꯃꯥꯗꯤ ꯅꯍꯥꯟꯈꯩ ꯃꯕꯣꯛꯀꯤ ꯌꯨꯝꯗ ꯂꯣꯠꯂꯒ ꯊꯝꯂꯤꯕ ꯑꯣꯏꯔꯦ ꯑꯩꯈꯣꯏ ꯏꯌꯥꯝꯕ ꯊꯣꯡꯕꯗ ꯄꯥꯎꯁꯤ ꯇꯝꯂꯒ ꯉꯥꯅꯨ ꯆꯥꯁꯦ ꯍꯥꯏꯔꯨꯒꯦ ꯑꯕꯣ ꯋꯥꯔꯤ ꯌꯨꯝꯗ ꯍꯜꯂꯁꯤ ꯉꯁꯤꯗꯤ ꯈꯔ ꯊꯦꯡꯈ꯭ꯔ ꯃꯥꯜꯂꯦ ꯂꯝꯕꯤꯁꯤꯅ ꯈꯔꯁꯨ ꯇꯦꯜꯂꯗꯤꯅꯦ ꯏꯁꯨꯁꯤ ꯋꯥꯔꯣꯏꯗꯕꯅꯤ ꯂꯥꯛꯑꯣ ꯌꯨꯝꯗ ꯍꯜꯂꯁꯤ ꯏꯟꯖꯥꯡ ꯅꯥꯄꯤꯗꯣ ꯑꯕꯣꯛ ꯄꯥꯏꯒꯦ ꯑꯕꯣꯛꯇ ꯄꯤꯔꯛꯑꯣ ꯍꯌꯦꯡꯈꯩꯗꯤ ꯑꯩꯈꯣꯏ ꯃꯅꯥꯛꯀꯤ ꯀꯩꯊꯦꯜꯗ ꯑꯣꯏꯅ ꯂꯩꯔꯁꯤ ꯄꯣꯠ ꯆꯩ ꯁꯨꯅ ꯌꯣꯟꯅꯕꯗꯨꯗ ꯉꯁꯤꯗꯤ ꯁꯤꯗ ꯑꯣꯏꯅ ꯂꯥꯛꯂꯕꯅꯤ ꯑꯗꯣꯕꯣ ꯄꯣꯠ ꯆꯩꯁꯤꯗꯤ ꯑꯩ ꯑꯗꯨꯝ ꯄꯥꯏꯔꯛꯀꯦ ꯌꯥꯒꯗ꯭ꯔꯅꯤ ꯏꯁꯨ ꯅꯨꯄꯤ ꯌꯥꯅꯤꯌꯦꯕꯣ ꯑꯩ ꯌꯥꯝ ꯀꯟꯕꯅꯤ ꯏꯁꯨꯗꯤ ꯀꯟꯕꯅꯤ ꯀꯅꯥꯅꯣꯅꯦꯍꯦ ꯂꯝꯕꯤꯗ ꯁꯟꯂꯥꯕ ꯑꯆꯧꯕ ꯑꯃ ꯄꯨꯔꯤꯕ ꯅꯨꯄꯥꯁꯤꯕꯣ ꯀꯗꯥꯏꯅꯣꯕꯣ ꯎꯗꯕ꯭ꯔꯅꯦ ꯏꯁꯨ ꯅꯨꯄꯤ ꯅꯪꯕꯣ ꯃꯥꯡꯗ ꯅꯨꯄꯥ ꯃꯁꯥ ꯐꯕ ꯑꯃꯅ ꯆꯥꯎꯈ꯭ꯔꯕ ꯁꯟꯂꯥꯕ ꯑꯃ ꯊꯥꯡꯂꯒ ꯄꯨꯔꯤꯕꯁꯦ ꯑꯩꯗꯤ ꯃꯤꯁꯤ ꯎꯗ꯭ꯔꯤꯅꯤ ꯁꯟꯁꯤꯕꯨꯗꯤ ꯎꯕ ꯑꯕꯣ ꯁꯨꯃꯥꯏꯅ ꯀꯟꯕ ꯃꯤꯁꯨ ꯂꯩꯕ꯭ꯔꯣ ꯑꯩꯗꯤ ꯉꯁꯤꯗ ꯎꯏ ꯀꯅꯥꯅꯣ ꯑꯩꯉꯣꯟꯗ ꯀꯟꯅ ꯅꯣꯛꯁꯤꯜꯂꯛꯏꯁꯤꯅ ꯃꯥꯒꯤꯁꯦ ꯑꯩꯉꯣꯟꯗ ꯃꯤ ꯎꯁꯤꯠꯇ꯭ꯔꯤꯕ ꯖꯥꯠꯂꯣ ꯑꯗꯨꯝ ꯅꯣꯏꯅꯦ ꯃꯁꯦ ꯁꯟꯁꯦ ꯍꯥꯟꯅ ꯊꯝꯈꯤꯒꯦꯁꯦ ꯅꯪꯕꯨ ꯆꯦꯟꯈꯤꯅꯨꯀꯣ ꯍꯟꯗꯛꯀ ꯆꯦꯜꯂꯕꯗꯤ ꯅꯈꯣꯡ ꯊꯨꯗꯦ ꯈꯪꯉꯣ ꯑꯁꯤꯒꯤ ꯅꯨꯄꯥꯁꯦ ꯁꯟꯒꯁꯨ ꯋꯥꯔꯤ ꯁꯥꯟꯅꯩꯌꯦꯕꯣ ꯇꯨꯃꯤꯟꯅ ꯂꯩꯌꯨꯅꯦꯍꯦ ꯏꯁꯨ ꯅꯨꯄꯤ ꯅꯪꯕꯣ ꯏꯍꯦ ꯁꯥꯎꯔ ꯃꯥꯜꯂꯦ ꯅꯨꯄꯥꯁꯦ ꯁꯤꯗ ꯆꯪꯉꯦꯅꯦ ꯁꯣꯝꯅ ꯑꯩꯉꯣꯟꯗ ꯈꯨꯗꯣꯝꯕꯤ ꯊꯤꯜꯂꯒ ꯀꯟꯅ ꯅꯣꯏꯗꯣ ꯃꯤ ꯎꯁꯤꯠꯇ꯭ꯔꯤꯔꯣ ꯍꯥ ꯁꯟꯁꯤ ꯅꯟꯁꯤꯜꯂꯧꯔ ꯁꯟꯁꯤꯅ ꯍꯥ ꯁꯟꯁꯤ ꯅꯟꯁꯤꯜꯂꯧꯔꯕ 이붕어 사오킨누네 파자파자나 좀 하이나시네 이수 누피시나 이수구마 깐무 누빠세 아묵도 우드버기 타자다다나 숨녹버니네 낭원나 까렴 카타이나마 나띠니 이붕어 아이코의 복나 하리세 아싱버기니 아도 산세 탕저디 수야야다브라바 야다버니 탕이세 람얌 헨버산니 헥 탐바다 모통모롱 강다나 아듬 찡기두니 아두이 사우닝다나 탕라가 보레니 오 낭나 하이버 좀 람마니 산세 찡크레바 하 찡크레바 마시무 따나기죠 이봐 그이도세 사우닝이다 와나 파자락보네바 마시부 문당나니 나는 나삭 파자람바기 에이 뚜미나 내려보니고 나삭가 티람라디 란지엔 마이카나노 하이버세 강가다보니나 란지엔 바까우브라 밍가디 파제이네 에이디 마삭 땅라보 아도 이시에다 사로누시 낭기 산도 미긴 콜다 묵장아마니 아무도 파르죠 쪼쪼 이 이지가이나 이디 아이나 할랑거니 누가 이지 아이디 가마이나 똥니 아이기 수누피 뽐비시보 이붕어 낭 사로노 아복세 염여부도 탱크니 하이 라오이 수누피 뽐비가이나 민다시가 이시가수 사자닝이 아복호이부 그다 여우도이노 나수 틴자라모로 뽐비나 아두디 이세 보세 매암세 부비럭다바 하이 밍원다부 아이코기 보세 매암세 빠요 하리두부 까리기노 미네 가이노 칼라니니 낭보 이붕어 야니 낭기 산도 망로이죠 낭보
ꯃꯥꯡꯉꯣꯏꯌꯦꯕꯣ ꯂꯝ ꯈꯔ ꯍꯦꯟꯕꯩ ꯋꯥꯅꯤ ꯍꯧꯖꯤꯛ ꯇꯥꯟꯅꯔꯒ ꯐꯥꯔꯨꯕ ꯍꯥꯏꯕꯗꯣ ꯑꯣꯏꯔꯔꯣꯏ ꯑꯗꯨꯅ ꯑꯕꯣꯛ ꯍꯣꯏ ꯑꯣꯏꯅ ꯌꯨꯝ ꯐꯥꯎꯕ ꯊꯤꯟꯖꯔꯝꯂꯒꯦ ꯃꯝꯁꯨ ꯃꯝꯁꯤꯜꯂꯛꯂꯦ ꯐꯠꯇꯕ ꯃꯤꯒ ꯑꯃꯨꯛ ꯊꯦꯡꯅꯔꯗꯤ ꯃꯤ ꯐꯠꯇꯕ ꯍꯥꯏꯔꯒ ꯅꯪ ꯑꯣꯏꯅ ꯐꯠꯂꯝꯗꯗꯅꯕ ꯑꯕꯣꯛ ꯅꯪꯒꯤ ꯅꯁꯨ ꯅꯨꯄꯤꯁꯦ ꯃꯁꯛ ꯈꯔ ꯊꯤꯕ ꯅꯨꯄꯤꯒ ꯑꯣꯏꯔꯝꯃꯗꯤ ꯃꯆꯤꯟ ꯃꯥꯁꯦ ꯉꯁꯥꯏ ꯁꯨꯗꯠꯂꯗꯧꯅꯤ ꯑꯗꯣ ꯅꯕꯥꯅꯤ ꯈꯠꯅꯔꯅꯨꯀꯣ ꯈꯠꯅꯕ ꯐꯠꯇꯦꯀꯣ ꯈꯠꯅꯕꯒꯤ ꯃꯍꯨꯠꯇ ꯄꯨꯛꯆꯦꯜ ꯁꯦꯡꯅ ꯇꯤꯟꯅꯧ ꯑꯕꯣꯛ ꯑꯁꯨ ꯌꯥꯝꯅ ꯃꯆꯤꯟ ꯀꯟꯕꯤꯁꯤꯕꯨ ꯀꯅꯥꯅ ꯇꯤꯟꯅꯕꯤꯗꯣꯏꯅꯣ ꯑꯩꯗꯤ ꯑꯕꯣꯛꯀꯤ ꯈꯜꯂꯒ ꯊꯤꯟꯕꯤꯕꯩ ꯋꯥꯅꯤ ꯂꯝꯕꯤꯁꯨ ꯈꯔ ꯄꯨꯜꯂꯦꯅ ꯏꯁ ꯑꯩꯕꯨ ꯆꯤꯟ ꯀꯜꯂꯤ ꯀꯥꯏꯅ ꯅꯨꯄꯥ ꯑꯣꯏꯔꯒ ꯅꯪꯅ ꯍꯦꯟꯅ ꯀꯜꯂꯤꯅꯦ ꯅꯕꯥꯅꯤꯕꯨ ꯑꯃꯨꯛꯇ ꯐꯖꯅ ꯆꯠꯂꯨꯅꯦ ꯅꯄꯥꯗꯨꯕꯨ ꯑꯥꯗ ꯐꯠꯇꯕ ꯃꯤꯁꯤꯡꯒꯤ ꯃꯅꯥꯛꯇꯨꯗ ꯃꯊꯟꯇ ꯀꯃꯥꯏꯅ ꯂꯩꯔꯝꯗꯣꯏꯅꯣ ꯁꯤꯗ ꯂꯩꯔꯁꯦ ꯍꯥꯏꯕꯁꯨ ꯌꯥꯗꯦ ꯍꯌꯦꯡꯗꯤ ꯅꯄꯨꯗꯣ ꯊꯥꯒꯦ ꯇꯧꯕꯅꯤ ꯅꯄꯥꯗꯣ ꯁꯤꯗ ꯂꯩꯅꯕ ꯀꯧꯔꯨꯆꯣ ꯍꯥꯏꯗꯅ ꯑꯕꯣꯛ ꯑꯩꯒꯤ ꯄꯥꯕꯗꯣ ꯀꯩꯁꯨꯝ ꯇꯧꯔꯝꯂꯣꯏꯀꯣ ꯇꯧꯔꯝꯂꯣꯏ ꯑꯩꯁꯨ ꯃꯇꯥꯡ ꯍꯦꯛ ꯆꯥꯗꯅ ꯋꯥꯔꯤ ꯍꯧꯗꯣꯛꯂꯨꯏꯗ ꯂꯟꯆꯦꯟꯕꯅ ꯀꯩꯗꯧꯕ ꯌꯥꯎꯒꯦꯕꯣ ꯑꯗꯨꯒ ꯆꯤꯡꯒꯟꯕꯤꯁꯤꯅ ꯀꯞꯄꯤꯁꯤꯅ ꯀꯔꯤꯒꯤꯅꯣ ꯀꯩꯁꯨ ꯇꯧꯗꯦꯗ ꯑꯕꯣꯛ ꯑꯩ ꯄꯥꯕꯒꯤ ꯃꯅꯥꯛꯇ ꯊꯤꯟꯕꯤꯌꯨ ꯑꯩ ꯌꯨꯝꯗ ꯆꯠꯂꯒꯦ ꯑꯕꯣꯛ ꯏꯍꯦ ꯑꯃꯨꯛ ꯀꯧꯈ꯭ꯔꯦꯅꯦ ꯏꯁꯨꯁꯦ ꯍꯩ ꯅꯪ ꯄꯥꯕꯗꯣ ꯀꯔꯤꯁꯨ ꯇꯧꯔꯝꯂꯣꯏꯅꯦ ꯅꯪꯕꯣ ꯍꯌꯦꯡꯗꯤ ꯅꯄꯥꯗꯣ ꯂꯧꯔꯨꯒꯦꯅꯦ ꯂꯟꯆꯦꯟꯕꯅ ꯄꯣꯝꯕꯤꯁꯤꯗꯤ ꯌꯥꯝꯅ ꯀꯞꯀꯟꯕ ꯑꯣꯏꯔꯦ ꯃꯆꯤꯟ ꯈꯔ ꯀꯟꯖꯕꯩ ꯋꯥꯅꯤ ꯃꯄꯤꯒꯁꯦ ꯑꯣꯔꯣ ꯇꯥꯔꯦꯅꯦ ꯀꯩꯅꯣ ꯃꯤꯅ ꯀꯞꯄꯒ ꯅꯪꯅ ꯁꯨꯝ ꯌꯦꯡꯉꯛꯏꯗꯤ ꯃꯤ ꯏꯀꯥꯏꯅꯦ ꯈꯪꯉꯕ ꯑꯗꯨꯗꯤ ꯀꯞꯂꯅꯨꯗꯅ ꯃꯝꯂꯤꯕꯁꯤꯗ ꯃꯤꯅ ꯇꯥꯔꯒ ꯀꯤꯔꯅꯤꯅꯦ ꯑꯗꯨ ꯀꯩ ꯀꯞꯄꯤꯅꯣ ꯅꯣꯏ ꯄꯥꯕꯗꯣ ꯁꯤꯗꯧꯔꯕ ꯍꯥꯏꯕ ꯍꯦ ꯅꯪ ꯍꯧꯅꯨꯍꯦ ꯅꯪ ꯑꯗꯨꯗꯤ ꯃꯔꯝꯗꯣ ꯍꯥꯏꯔꯨꯗꯅ ꯑꯩꯁꯨ ꯈꯪꯅꯤꯡꯉꯤ ꯅꯪꯅ ꯈꯪꯂꯒ ꯀꯩꯗꯧꯒꯦ ꯍꯥꯏꯅꯣ ꯅꯕꯥꯅꯤꯕꯨ ꯑꯃꯨꯛꯇ ꯇꯨꯃꯤꯟ ꯂꯩꯌꯨꯁꯦ ꯑꯕꯣꯛ ꯍꯥꯏꯒꯦ ꯏꯕꯨꯡꯉꯣ ꯃꯕꯣꯛꯇꯨꯅ ꯋꯥꯔꯤ ꯄꯨꯝꯕ ꯂꯤꯔꯝꯃꯤ ꯋꯥꯔꯤ ꯂꯣꯏꯔꯛꯄꯗ ꯃꯕꯣꯛꯀꯤ ꯊꯣꯡꯒꯥꯜꯁꯨ ꯌꯧꯔꯛꯂꯝꯃꯤ ꯂꯟꯆꯦꯟꯕ ꯄꯣꯝꯕꯤꯒꯤ ꯄꯨꯟꯁꯤ ꯋꯥꯔꯤ ꯇꯥꯔꯒ ꯄꯣꯝꯕꯤꯒꯤ ꯃꯇꯦꯡ ꯄꯥꯡꯅꯤꯡꯕ ꯐꯥꯎꯔꯝꯃꯤ ꯅꯨꯡꯁꯤꯕꯁꯨ ꯐꯥꯎꯔꯝꯃꯤ ꯏꯕꯨꯡꯉꯣ ꯑꯕꯣꯛꯈꯣꯏꯒꯤ ꯊꯣꯡꯒꯥꯜ ꯌꯧꯔꯦ ꯅꯪꯗꯤ ꯑꯩꯈꯣꯏꯕꯨ ꯊꯤꯜꯂꯛꯄꯗ ꯋꯥꯕꯅꯁꯨ ꯂꯣꯏꯔꯝꯃꯅꯤ ꯅꯣꯏꯒꯤ ꯈꯨꯜꯗꯨꯕꯨꯗꯤ ꯑꯩꯈꯣꯏ ꯈꯨꯜꯗꯒꯤ ꯑꯗꯨꯝ ꯐꯥꯎꯗꯣꯛꯈꯤꯕꯕꯨꯗꯤ ꯌꯥꯕꯅꯤꯗ ꯋꯥꯗꯦꯗꯕꯣ ꯏꯆꯦ ꯄꯣꯝꯕꯤ ꯄꯣꯠꯆꯩꯁꯦ ꯀꯞꯅ ꯄꯥꯏꯈ꯭ꯔꯣ ꯅꯪ ꯍꯧꯅꯨꯍꯦ ꯅꯪ ꯅꯪ ꯀꯧꯈꯤꯗꯣꯏ ꯅꯠꯇ꯭ꯔꯣ ꯑꯗꯨꯒꯤ ꯍꯥꯏꯕꯤ ꯋꯥꯅꯤ ꯑꯕꯣꯛ ꯑꯗꯨꯗꯤ ꯑꯩ ꯑꯃꯨꯛ ꯆꯠꯂꯨꯈꯤꯒꯦ ꯍꯣꯏ ꯑꯃꯨꯛꯀ ꯂꯥꯛꯈꯤꯗꯧꯕꯒꯤ ꯃꯑꯣꯡꯅꯤꯅꯦ ꯑꯩ ꯑꯃꯨꯛ ꯆꯠꯂꯨꯈꯤꯒꯦ ꯀꯥꯏꯅ ꯅꯪ ꯂꯥꯛꯍꯟꯅꯤꯡꯕ꯭ꯔꯣ ꯏꯁ ꯅꯣꯛꯊꯣꯛꯀꯦ ꯅꯪꯕꯨ ꯀꯩꯒꯤ ꯂꯥꯛꯍꯟꯅꯤꯡꯗꯣꯏꯕ ꯑꯗꯨꯒꯤ ꯁꯔꯨꯛ ꯁꯟꯗꯣ ꯊꯥꯡ ꯁꯅꯧꯁꯨ ꯅꯪꯗꯤ 이수 누삐 라오니 쌍아씨네 미네 윤바부 팀비렉다가 낭놈 카나바 하울레이네 이붕어 짤로 파진다 짤로고 호여보 갑제삐 짤레 헤낭 눅나 토먹사니 해 이수 누삐야 눅나 떼냐 낭나 랑게 떠리보도 알루니네 라오 봄비세 ꯌꯥꯝꯅ ꯅꯨꯡꯁꯤꯕꯤ ꯅꯨꯄꯤ ꯑꯣꯏꯔꯦ ꯃꯃꯥꯁꯨ ꯃꯥꯅ ꯌꯥꯝ ꯄꯤꯛꯂꯤꯉꯩꯗ ꯂꯩꯈꯤꯗ꯭ꯔꯕ ꯃꯄꯥꯒ ꯃꯥꯒꯇꯪ ꯌꯥꯝ ꯅꯨꯡꯁꯤꯅ ꯂꯩꯖꯕ ꯑꯗꯨꯒ ꯀꯔꯤ ꯍꯥꯏꯕ ꯊꯣꯝꯕ ꯍꯥꯏꯔꯤꯕ ꯅꯨꯄꯤ ꯊꯤꯔꯕ ꯃꯥꯅ ꯐꯥꯔꯒ ꯂꯨꯅꯤ ꯀꯥꯏꯅ ꯑꯃꯨꯛ ꯃꯄꯥꯗ ꯐꯨꯔꯩꯕ ꯊꯣꯝꯕ ꯅꯪ ꯑꯩ ꯊꯦꯡꯅꯔꯗꯤꯀꯣ ꯂꯟꯆꯦꯟꯕ ꯄꯣꯝꯕꯤꯒꯤ ꯈꯟꯕꯗ ꯌꯥꯝ ꯅꯨꯡꯉꯥꯏꯇꯅ ꯃꯌꯨꯝꯗ ꯆꯠꯈ꯭ꯔꯦ ꯅꯣꯡꯉꯥꯟꯕꯒꯗꯤ ꯊꯣꯝꯕꯒꯤ ꯂꯦꯝꯖꯥ ꯆꯥꯕ ꯃꯤꯅꯥꯏꯃꯣꯏ ꯈꯔ ꯄꯣꯝꯕꯤꯅ ꯂꯩꯔꯤꯕ ꯃꯕꯣꯛꯀꯤ ꯌꯨꯝꯗꯨ ꯊꯤꯗꯨꯅ ꯂꯥꯛꯂꯝꯃꯤ ꯂꯟꯆꯦꯟꯕꯁꯨ ꯃꯥꯒꯤ ꯁꯟ ꯑꯉꯥꯎꯗꯨ ꯇꯥꯅꯔꯛꯄꯗ ꯄꯣꯝꯕꯤꯍꯣꯏꯒꯤ ꯌꯨꯝ ꯃꯅꯥꯛ ꯐꯥꯎꯕ ꯌꯧꯔꯛꯂꯝꯃꯤ ꯑꯩꯈꯣꯏ ꯄꯨꯄꯨꯒꯤ ꯁꯟ ꯂꯥꯕꯁꯦ ꯃꯥꯂꯦꯝꯁꯤꯗ ꯃꯥꯃꯨꯛ ꯂꯝꯍꯦꯟꯕꯁꯦ ꯂꯩꯔꯝꯃꯣꯏ ꯃꯥ ꯇꯥꯅꯔꯤꯉꯩꯗ ꯑꯩꯁꯦ ꯅꯨꯄꯤꯒ ꯀꯣꯏꯕ ꯁꯨꯐꯪ ꯐꯪꯗꯅ ꯍꯅꯨꯕ ꯅꯥꯟꯗꯣꯏꯅꯤ ꯐꯠꯇꯕ ꯃꯣꯏ ꯈꯔꯗꯨꯅ ꯑꯥꯗ ꯅꯨꯄꯥ ꯑꯃ ꯁꯟ ꯇꯥꯅꯔꯤꯁꯤꯗ ꯍꯦꯛꯇ ꯍꯪꯁꯤꯔꯣ ꯍꯣꯏ ꯍꯪꯁꯤ 이붕어 ꯁꯣꯝꯗ ꯍꯣꯏꯅꯦ ꯅꯪꯅꯤꯅꯦ ꯅꯪꯉꯣꯟꯗ ꯀꯧꯕ ꯅꯠꯇ꯭ꯔꯗꯤ ꯅꯪꯒꯤ ꯁꯟꯁꯤꯗ ꯀꯧꯒꯗ꯭ꯔꯣ ꯎꯊꯣꯛꯅ ꯅꯨꯡꯁꯤꯈꯤꯗ꯭ꯔꯦꯗ ꯀꯩ ꯍꯥꯏꯒꯦ ꯃꯤ ꯑꯃꯠꯇ ꯍꯪꯒꯦ ꯆꯨꯝꯅ ꯍꯥꯏꯔꯛꯂꯕꯗꯤ ꯑꯍꯥꯎꯕ ꯄꯤꯖꯒꯦ ꯂꯥꯎꯅꯦ ꯁꯟ ꯁꯦꯟꯕꯒꯁꯦ ꯋꯥꯔꯝꯒꯅꯤ ꯃꯄꯨꯅꯗꯤ ꯈꯪꯗꯕ ꯁꯟ ꯁꯦꯟꯕ ꯑꯣꯏꯔꯕꯁꯨ ꯃꯁꯛꯁꯦ ꯌꯦꯡꯕꯗꯗꯤ ꯑꯩꯈꯣꯏꯒꯨꯝꯕ ꯃꯤꯅꯥꯏꯕꯨ ꯃꯥꯟꯗꯦꯅꯦ ꯀꯩꯅꯣ ꯀꯅꯥꯅꯣ ꯍꯪꯗꯣꯏꯕꯣ ꯐꯖꯅ ꯈꯨꯝꯃꯨꯅꯦꯍꯦ ꯁꯟ ꯁꯦꯟꯕ ꯃꯥꯅꯁꯨ ꯈꯣꯟꯒ ꯋꯥꯎꯔꯤ ꯏ ꯀꯥꯔꯛꯇꯅ ꯇꯞ ꯇꯥꯏ ꯐꯨꯔꯒ ꯊꯅꯝꯗꯅꯕ
ꯍꯜꯁꯤꯡꯁꯦ ꯃꯤ ꯐꯖ ꯎꯁꯤꯠꯇꯦꯅꯦ ꯑꯩꯁꯦ ꯀꯔꯝꯕ ꯏꯃꯨꯡꯒꯤ ꯃꯤꯅꯣ ꯀꯥꯏꯁꯦ ꯃꯣꯏ ꯈꯪꯗ꯭ꯔꯦꯅꯦ ꯅꯣꯏ ꯄꯨꯂꯞ ꯍꯥꯠꯇꯣꯛꯑꯒ ꯅꯣꯏꯒꯤ ꯊꯋꯥꯏꯒꯤ ꯃꯃꯜ ꯀꯌꯥꯅꯣ ꯅꯌꯨꯝꯗ ꯊꯤꯟꯕꯤꯔꯝꯃꯨꯔꯣ 이야 토막이 미니 해보세 마나 강드는 떠리세 그래 해봐 ꯍꯧꯖꯤꯛꯀꯤꯗꯣ ꯊꯣꯝꯕ ꯍꯥꯏꯕ ꯑꯗꯨꯗꯤ ꯅꯣꯏ ꯄꯣꯝꯕꯤ ꯍꯣꯏꯒꯤ ꯈꯨꯜꯗꯤ ꯂꯥꯛꯄ꯭ꯔꯥ ꯃꯥꯗꯤ ꯊꯣꯝꯕꯁꯨ ꯈꯪꯉꯤꯅꯦ ꯑꯗꯨꯒ ꯄꯣꯝꯕꯤꯁꯨ ꯍꯣꯏꯅꯦ ꯑꯩꯈꯣꯏ ꯊꯣꯝꯕꯒꯤ ꯃꯤꯅꯤꯅꯦ ꯑꯗꯣ ꯅꯪꯅ ꯍꯧꯖꯤꯛ ꯄꯟꯕ ꯄꯣꯝꯕꯤ ꯍꯥꯏꯔꯤꯕ ꯃꯁꯛ ꯃꯇꯧ ꯌꯥꯝꯅ ꯐꯖꯕꯤꯗꯣ ꯃꯥꯅ ꯂꯩꯕ ꯌꯨꯝꯗꯣ ꯀꯗꯥꯏꯗꯅꯣ ꯈꯪꯕ꯭ꯔꯥ ꯈꯪꯂꯕꯗꯤ ꯍꯥꯏꯔꯛꯑꯣ ꯅꯪꯒꯤ ꯃꯃꯜ ꯃꯇꯤꯛ ꯆꯥꯅ ꯄꯤꯒꯦ ꯀꯔꯤꯒꯤꯅꯣ 마부 디리브디 오 너이세 토문은 다락고 있다래도디 마니네 낭디 로이너무 강lâm 미네 하요 능 nganu zaningbra yenbala bu zaningbra hayune ado bombina lebe yumdo amukta hayune heikoi ma pharaga sasakhragedo haige noyeduda lengda leyuko ai haige kainu man thirisina mingi singa paibudagi asumba asawo makhalaga puthorisibu kari yorizano masidi maunga manine minai masasingsidi noi bombi yam pambra ha chaitupsine kathagi moise ayo ima sire ha sire lanchen mana phatta misingdu puthabadu khulgi misingna tanabadagi loina senthoknaraktuni yengnai maraktuda bombi su yauri lanchen mana moi phubudu uraga bombi na harauna chensilaklaga kuba khui misingdu makhong sekpa makhut tekpa mamai kaiba tawraga loina senakre lanchen mana ngaikone 노인의 TV미도 시들레이네 라고 소노수는 능 껑이되는 능 봄비나 란젠바 무시 파다미니 모이너니 아이 바보도 부리도 너 나시디 아야 마라위 모이세 능 가이드 레기 하이로이 능 파라 부두니 마두다 이 가락나 부타버니 란젠바 능 얌나 파이 아이 나시디 능 얌 하라할레 아도 아이 바다 모이는 것이 떠오르죠. 그래도 모이나 아이들을 부탁이네. 가나 너네 카나리 부시보 이붕아 낭 오이래. 가나노 낭 나오지 부리면 미싱두나. 아보기 이수는 비세 파블라고 미니. 아두기 아이는 부탁보니 마부나 아두디 이수기 굴대기 락바 미워이 따래네. 봄비나 많이 부부 아도 마나 답답이 푸크라버니 아이나 빠도 두나 러루도 야tre 마탄다가 레이레 파도 미싱시나 아묵 세란 또란 떠위드나 봐 봄비나 아이슬라기 부부 이술락 봐야돼 나보가 레이레모 나빠도부 잣세 하이버데부 야도이라 캉디 떠리세 부부 아이라기 마복나 이수삿 봐야돼고 파도 미싱세 시다 파불락 방암라버디 이수나다 ꯆꯠꯂꯗꯤ ꯀꯝꯗꯧꯅꯤ ꯑꯗꯨ ꯑꯣꯏꯔꯁꯨ ꯑꯩ ꯂꯥꯛꯀꯦ ꯄꯨꯄꯨ ꯂꯟꯆꯦꯟꯕꯅ ꯑꯩꯁꯨ ꯂꯥꯛꯀꯦ ꯄꯨꯄꯨ ꯍꯥ 이붕어 ꯐꯠꯇ ꯅꯨꯡꯗ ꯊꯣꯛꯂꯕꯗꯤ ꯌꯨꯝꯒꯤ ꯃꯤꯅ ꯑꯩꯈꯣꯏꯗ ꯁꯥꯎꯅꯤꯅꯦ ꯌꯥꯅꯤ ꯄꯨꯄꯨ ꯑꯩꯈꯣꯏ ꯄꯨꯄꯨ ꯂꯩꯔꯝꯂꯕꯗꯤ ꯆꯠꯂꯣ ꯍꯥꯏꯔꯛꯂꯅꯤ ꯑꯩꯒꯤ ꯄꯨꯄꯨꯗꯣ ꯃꯤꯒꯤ ꯃꯇꯦꯡ ꯄꯥꯡꯕꯁꯦ ꯌꯥꯝ ꯍꯔꯥꯎꯕꯅꯦ ꯅꯣꯏꯒꯤ ꯄꯨꯄꯨ ꯍꯥꯏꯔꯤꯁꯤꯕꯨ ꯏꯕꯣꯕꯤꯁꯛ ꯈꯪꯕꯤꯕ꯭ꯔꯥ ꯄꯨꯄꯨ 이보비삭 하이버디 라이톤점게 헐두라네 마니 부부 아이기 부부니 이야 이보비삭이 마수 오이레 낭데 나부두디 타이나 나 오이링에기 아파부 미니네 하우직 수동 타이나기 미후도 레이리버니네 호이 부부 아도 짜라시 부부 봄비네수 짜라시 부부 아숨나 봄비네 마부네 란젠머니 모이 어홈두 봄비기 콜다 잣람미 somda lanjinbana phukyu misingduga thombagana bombegi mapada phurammi khulgi misingsu thombagi bana karim tainaramde bombi hoina mayam yorakpada tomcha yamthina soktuna mongolda leirammi tomchana ngasigi numitse nabudi yamna nai haibubu harawum su phawi aigi isanupi phaba chaluba thombagi minai singdo masa kan manu pamna tap takai phure na tabsi kalak peli deko thom si futharadi phadobuni ayoima isa pumba loinek na hi toribse sigi mafam simadi na de haiba amate yaudida
ꯂꯟꯆꯦꯟꯕꯅ ꯂꯝꯕꯤꯁꯤ ꯐꯔꯗꯤ ꯀꯩꯁꯨ ꯌꯥꯝꯅ ꯂꯥꯞꯄꯨꯕ ꯈꯨꯜꯕꯨꯗꯤ ꯅꯠꯇꯦꯀꯣ ꯄꯨꯄꯨ ꯂꯝꯕꯤ ꯐꯠꯇꯕꯒꯤ ꯈꯔ ꯀꯨꯏꯅ ꯆꯪꯕꯩ ꯋꯥꯅꯤ ꯂꯝꯕꯤꯒꯤ ꯋꯥꯁꯤꯗꯤ ꯍꯥꯏꯗꯅ ꯀꯥꯟꯅꯗꯦ ꯂꯩꯕꯥꯛ ꯑꯁꯤꯒꯤ ꯃꯄꯤ ꯃꯄꯥ ꯑꯣꯏꯔꯤꯕ ꯑꯉꯝ ꯃꯊꯧꯁꯤꯡꯁꯤꯅ ꯌꯦꯡꯁꯤꯟꯕꯤꯗ꯭ꯔꯕꯅꯤꯅ ꯅꯣꯡꯃ ꯅꯣꯡꯃꯒꯤ ꯂꯩꯕꯥꯛ ꯑꯁꯤꯒꯤ ꯈꯨꯡꯒꯪꯁꯤꯡꯁꯦ ꯐꯤꯕꯝ ꯁꯣꯛꯄ ꯁꯨꯝ ꯍꯦꯟꯖꯤꯜꯂꯛꯂꯤꯕꯁꯤꯅꯤ ꯄꯣꯝꯕꯤꯅ ꯅꯣꯏ ꯑꯅꯤꯒꯤ ꯋꯥꯔꯤꯗꯣ ꯇꯥꯅꯤꯡꯗꯦ ꯅꯨꯡꯉꯥꯏꯇꯦ ꯅꯨꯡꯉꯥꯏꯕ ꯋꯥꯔꯤ ꯁꯥꯟꯅꯧ ꯄꯨꯄꯨ ꯂꯟꯆꯦꯟꯕꯅ ꯇꯥꯅꯤꯡꯗꯗꯤ ꯅꯪ ꯂꯩꯍꯧꯔꯣ ꯏꯁ ꯑꯩꯒꯤ ꯌꯨꯝꯗ ꯆꯠꯆꯕꯗ ꯃꯥꯅ ꯏꯟꯅꯔꯛꯂꯒ ꯑꯩ ꯂꯩꯍꯧꯔꯣ ꯀꯥꯏ ꯅꯪꯉꯣꯟꯗ ꯂꯩꯍꯧꯔꯆꯣ ꯋꯥꯔꯤꯅꯤꯅ ꯍꯅꯨ ꯍꯅꯥꯗꯧꯅ ꯂꯝꯕꯤ ꯐꯩꯒ ꯐꯠꯇꯦꯒ ꯏꯟꯅꯔꯛꯄ ꯀꯥꯏꯅ ꯍꯥꯏꯅꯦ ꯃꯁꯤ ꯍꯩ ꯉꯥꯏꯈꯣꯅꯦ ꯅꯣꯏ ꯑꯅꯤꯕꯣ 이야 ꯑꯉꯥꯡ ꯃꯆꯥꯒ ꯆꯞ ꯍꯦꯛ ꯃꯥꯟꯅꯩꯗꯀꯣ ꯅꯣꯏ ꯑꯅꯤꯁꯦ ꯅꯄꯥꯗꯨꯕꯨ ꯌꯨꯝꯗ ꯂꯩꯔꯝꯗꯣꯏ ꯖꯥꯠꯂꯥ ꯀꯣꯟꯊꯣꯡꯀꯥꯁꯤꯅ ꯀꯩꯅꯣ ꯂꯣꯏꯅ ꯇꯤꯑꯁꯤꯅ ꯄꯨꯄꯨ ꯄꯥꯕꯁꯦ ꯃꯉꯣꯟꯗ ꯀꯩꯅꯣꯝ ꯇꯧꯔꯒ ꯂꯩꯔꯤ ꯄꯥꯕ ꯀꯩꯗꯧꯔꯒꯦ ꯍꯥꯏꯌꯣ ꯄꯥꯕ ꯏꯄꯥꯒꯤ ꯕꯦꯝꯃ ꯏꯄꯥ ꯀꯩꯁꯨ ꯇꯧꯗꯤꯌꯦ ꯅꯪꯕꯨ ꯀꯅꯥꯒ ꯂꯥꯛꯏꯅꯣ ꯑꯥꯗ ꯑꯗꯨꯝ ꯂꯩꯌꯣꯅ ꯏꯄꯥꯅ ꯍꯥꯏꯔꯒ ꯀꯔꯤꯒꯤ ꯌꯨꯝꯗ ꯑꯃꯨꯛ ꯂꯥꯛꯂꯤꯕꯅꯣ ꯄꯨꯄꯨ ꯑꯩꯈꯣꯏ ꯄꯥꯕꯁꯦ ꯃꯤꯅ ꯐꯨꯔꯝꯕ ꯃꯥꯜꯂꯦ ꯃꯁꯥ ꯄꯨꯝꯕꯁꯦ ꯂꯣꯏꯅ ꯁꯣꯛꯑꯦ ꯄꯨꯄꯨ ꯍꯩ ꯇꯣꯝꯆꯥ ꯅꯪꯗꯤ ꯌꯥꯝ ꯊꯤꯅ ꯁꯣꯛꯂꯦꯗꯅ ꯁꯤꯒꯤ ꯐꯤꯕꯝꯁꯦ ꯂꯥꯛꯇ꯭ꯔꯤꯉꯩꯗ ꯑꯩꯅ ꯑꯥꯗ ꯅꯪꯁꯨ ꯂꯩꯔꯁꯤ ꯍꯥꯏꯅ ꯍꯥꯏꯕ ꯅꯠꯇ꯭ꯔꯣ ꯑꯗꯨꯕꯨ ꯉꯁꯤꯗꯤ ꯅꯪ ꯂꯧꯕ ꯂꯥꯛꯂꯕꯅꯤ ꯏꯁꯨ ꯅꯨꯄꯤ ꯅꯄꯥꯒꯤ ꯃꯐꯤ ꯃꯔꯣꯜ ꯑꯔꯩꯕ ꯃꯈꯩꯗꯣ ꯂꯣꯏ ꯌꯣꯝꯁꯤꯜꯂꯨ ꯑꯥꯗ ꯆꯠꯅꯕ ꯇꯧꯁꯤ ꯄꯥꯕ ꯅꯁꯥꯕꯨ ꯋꯥꯔꯧꯕꯤꯒꯅꯨ ꯌꯨꯝꯁꯤꯗꯤ ꯑꯩ ꯍꯨꯟꯗꯣꯛꯂꯝꯂꯒ ꯆꯠꯄ ꯉꯝꯂꯣꯏ ꯑꯩ ꯌꯨꯝꯁꯤꯗ ꯑꯗꯨꯝ ꯂꯩꯒꯅꯤ ꯅꯁꯨ ꯅꯨꯄꯤꯁꯦ ꯃꯥ ꯄꯨꯕꯤꯈꯣ ꯄꯥꯕ ꯑꯩꯁꯨ ꯄꯥꯕ ꯍꯨꯟꯗꯣꯛꯂꯝꯂꯒ ꯆꯠꯄ ꯉꯝꯂꯣꯏ ꯄꯨꯄꯨ ꯑꯩ ꯄꯥꯕꯒꯤ ꯃꯅꯥꯛꯇ ꯑꯗꯨꯝ ꯂꯩꯔꯅꯤ ꯄꯨꯄꯨ ꯆꯠꯈ꯭ꯔꯣ ꯄꯥꯕꯥꯎ ꯅꯆꯥꯕꯨ ꯆꯠꯂꯣ ꯍꯥꯏꯅ ꯑꯃꯨꯛ ꯍꯥꯏꯒꯅꯨꯀꯣ ꯑꯩ ꯄꯥꯕ ꯌꯥꯝ ꯅꯨꯡꯁꯤꯌꯦ ꯃꯄꯨꯅ ꯁꯤ ꯊꯣꯛꯂꯅꯤꯁꯦ ꯑꯩ ꯉꯁꯥꯏꯅ ꯈꯪꯂꯕꯅꯤꯅꯦ ꯇꯣꯝꯆꯥ ꯅꯄꯥ ꯅꯆꯥ ꯁꯤꯗ ꯂꯩꯕ ꯌꯥꯔꯣꯏꯅꯦ ꯍꯧꯖꯤꯛ ꯅꯪꯕꯨ ꯐꯠꯇꯕ ꯃꯤꯁꯤꯡꯗꯨꯅ ꯊꯤꯅ ꯐꯨꯔꯝꯂꯤꯕꯅꯤ ꯍꯌꯦꯡ ꯀꯅꯥꯅ ꯈꯪꯅꯤ ꯄꯥꯝꯗꯕ ꯊꯧꯗꯣꯛ ꯑꯃꯨꯛ ꯊꯣꯛꯂꯕꯗꯤ ꯂꯟꯆꯦꯟꯕꯅ ꯄꯨꯄꯨ ꯍꯟꯈ꯭ꯔꯣ ꯑꯩꯁꯨ ꯃꯇꯝ ꯈꯔ ꯁꯤꯗ ꯂꯩꯍꯧꯔꯒꯦ ꯑꯗꯨ ꯄꯨꯄꯨ ꯑꯩꯒꯤ ꯄꯨꯄꯨꯗ ꯑꯩꯒꯤ ꯐꯤꯔꯣꯜꯒ ꯆꯦꯡ ꯍꯋꯥꯏꯒ ꯕꯣꯔꯥ 10ꯃꯨꯛꯀ ꯁꯟ ꯒꯥꯔꯤꯗ ꯍꯥꯞꯂꯒ ꯁꯤꯗ ꯄꯨꯕꯤꯔꯣ ꯍꯥꯏꯕꯤꯌꯨꯀꯣ ꯑꯗꯨ ꯄꯨꯄꯨ ꯏꯃꯥꯗꯗꯤ ꯍꯥꯏꯗꯣꯛꯀꯅꯨ ꯑꯩꯒꯤ ꯄꯨꯄꯨꯗ ꯈꯔ ꯍꯥꯏꯕꯤꯌꯨꯀꯣ ꯄꯨꯄꯨꯅ ꯀꯔꯤꯅꯣ ꯏꯕꯨꯡꯉꯣ ꯅꯪꯅ ꯍꯥꯏꯕ ꯋꯥꯗꯨꯕꯨ ꯃꯗꯨꯕꯨ ꯌꯥꯒꯗ꯭ꯔꯅꯦ ꯌꯥꯅꯤ ꯑꯩꯒꯤ ꯄꯨꯄꯨꯗꯣ ꯃꯁꯨ ꯑꯩꯒꯤ ꯄꯨꯛꯆꯦꯜ ꯐꯖꯅ ꯈꯪꯕꯅꯤ ꯄꯨꯄꯨ ꯇꯣꯝꯆꯥꯅ ꯃꯥꯅ ꯀꯅꯥꯅꯣ ꯑꯗꯨꯒ ꯃꯥꯅ ꯑꯩꯈꯣꯏꯗ ꯂꯩꯒꯦ ꯍꯥꯏꯔꯤꯁꯤꯕꯨ ꯄꯣꯝꯕꯤꯅ ꯅꯪ ꯃꯨꯟꯅ ꯈꯟꯖꯧꯀꯣ ꯑꯩꯅ ꯐꯥꯔꯒ ꯂꯩꯍꯟꯕꯅꯤ ꯀꯥꯏꯅ ꯃꯤꯉꯣꯟꯗ ꯍꯥꯏꯔꯕ ꯅꯪ ꯂꯣꯏꯔꯦ ꯈꯪꯉꯣ ꯌꯥꯔꯦ ꯑꯗꯨꯒꯤ ꯁꯔꯨꯛ ꯆꯥꯕ ꯌꯥꯕ ꯀꯩꯀꯩ ꯂꯩꯒꯦ ꯑꯃꯨꯛꯇ ꯌꯦꯡꯉꯣ ꯑꯗꯨꯒ ꯑꯩꯒꯤ ꯇꯨꯝꯐꯝꯁꯨ ꯁꯦꯝꯃꯣ ꯑꯩꯁꯨ ꯄꯥꯕ ꯍꯥꯏꯅ ꯀꯧꯖꯒꯦ ꯑꯩꯒꯤꯗꯤ ꯏꯄꯥ ꯂꯩꯖꯗꯕꯅꯤꯅ ꯍꯥ ꯏꯁꯥꯒ ꯅꯥꯕꯒ ꯚꯥꯞ ꯑꯃ ꯇꯥꯁꯤꯜꯂꯛꯇ꯭ꯔꯦꯅꯦꯍꯦ ꯄꯣꯝꯕꯤꯅ ꯅꯪꯒꯤ ꯄꯥꯕ ꯁꯤꯈ꯭ꯔꯕ ꯍꯥꯏꯁꯦ ꯑꯗꯨꯃꯥꯏꯅ ꯍꯥꯏꯅꯨꯅꯦ ꯏꯁꯨ ꯅꯪꯕꯨ ꯃꯁꯤꯗꯤꯕꯀꯣ ꯑꯗꯣ 이봉은 하리부두부 야가전에 야니 부부 아이나 하이모 와두다 아이 부부다 소이든 하이비요 봄비 바바시 암티네 소కు말레 아이 아마이바 거루기 마푸나 아마이바두부디 아이 티락라게네 아두디 이수나 마파 마사시 khara yengsinbiramuko ai amaibado tharaklage adugane hayengdo nangi napugaiga hekta laklage ko hoibubu mapudo hankhre lanchenmana tomsabu pamkhatuna imungda pusilami aduga bombina imung wairam loisinduna chak thongduna muna chak chaminai numidang wairam amaiba ma mapuna tharaktuna tomsabu phajana yengbirami nonganbaga mu lanchenbagi mapuna chengpho hinjang napi mayam puduna amuk laklammi aduga lanchen laini lerigadi lemna leiganu lamhen masing waraklamu hairamlaga amuk hankhre somdana thombana noibu thakpu sabd loijibo loiradi ai wam to haigini loire yamba sum maru chutlamani kariwano hekta biu yamba ngarangsu ngasisu tumcha hoida mi lakpa mali dati ꯇꯣꯝꯆꯥꯗꯨꯕꯨ ꯁꯤꯔꯕ ꯖꯥꯠꯂꯣ ꯑꯩꯈꯣꯏꯅ ꯐꯨꯕꯗꯨꯗ ꯁꯤꯔꯝꯃꯣꯏꯗ ꯑꯩꯒꯤ ꯅꯨꯄꯤꯅ ꯍꯥꯏꯕꯗꯗꯤ ꯑꯃꯥꯏꯕ ꯂꯥꯛꯂꯒ ꯂꯥꯌꯦꯡꯂꯝꯃꯤ ꯍꯥꯏ ꯉꯁꯤꯁꯨ ꯑꯍꯜ ꯑꯃꯅ ꯐꯧꯆꯦꯡ ꯃꯌꯥꯝ ꯑꯃꯁꯨ ꯊꯤꯜꯂꯛꯂꯝꯃꯦꯅ ꯍꯥꯏ
ꯑꯗꯨꯒ ꯄꯣꯝꯕꯤꯁꯨ ꯉꯔꯥꯡ ꯂꯥꯛꯂꯝꯕ ꯃꯥꯜꯂꯦ ꯍꯟꯈ꯭ꯔꯕ ꯍꯟꯗ꯭ꯔꯤꯕ꯭ꯔꯥ ꯍꯥꯏꯕꯗꯨꯗꯤ ꯆꯞ ꯆꯥꯕꯤ ꯑꯃ ꯈꯪꯖꯗ꯭ꯔꯦ ꯏꯌꯥꯝꯕ ꯀꯔꯤ ꯍꯥꯏꯕ ꯉꯔꯥꯡ ꯑꯩꯒꯤ ꯄꯣꯝꯕꯤ ꯂꯥꯛꯑꯝꯃꯦ ꯍꯥꯏꯕ ꯑꯗꯨꯒ ꯅꯪꯅ ꯍꯧꯖꯤꯛꯇ ꯄꯥꯎꯁꯤ ꯄꯤꯔꯛꯂꯤꯕꯅꯤꯅꯦ ꯍꯥ ꯅꯈꯣꯏꯗꯨꯅ ꯄꯥꯏꯔꯤꯕ ꯁꯥ ꯃꯔꯨꯗꯣ ꯆꯤꯛꯄ ꯌꯥꯔꯣꯏ ꯃꯈꯥꯗ ꯊꯨꯅ ꯊꯝꯃꯨ ꯍꯧꯔꯀꯥꯟꯁꯤꯗ ꯍꯧꯖꯤꯛꯃꯛ ꯅꯣꯏ ꯈꯔ ꯆꯠꯂꯣ ꯑꯗꯨꯒ ꯑꯩꯒꯤ ꯄꯣꯝꯕꯤꯗꯣ ꯂꯥꯛꯄ꯭ꯔꯥ ꯂꯥꯛꯇꯕ꯭ꯔꯥ ꯍꯥꯏꯕꯗꯣ ꯑꯃꯨꯛꯇ ꯌꯦꯡꯉꯨꯆꯣ ꯍꯣꯏ ꯏꯌꯥꯝꯕ ꯑꯩꯈꯣꯏ ꯃꯔꯤ ꯆꯠꯂꯨꯒꯦ ꯂꯥꯛꯑꯣꯍꯦ ꯍꯣꯔꯦꯟ ꯍꯜꯂꯛꯂꯒ ꯑꯃꯨꯛ ꯆꯥꯁꯤ ꯂꯟꯆꯦꯟꯕꯅ ꯌꯨꯝꯒꯤ ꯏꯁꯤꯡ ꯑꯃꯇ ꯂꯩꯇ꯭ꯔꯦ ꯑꯩ ꯏꯁꯤꯡ ꯁꯣꯛꯂꯨꯒꯦ ꯄꯥꯕ ꯁꯣꯛꯀꯅꯨ ꯏꯆꯥ ꯃꯄꯥꯟ ꯊꯣꯛꯄ ꯌꯥꯗꯦꯀꯣ ꯏꯁꯤꯡꯗꯣ ꯁꯨꯛꯂꯩ ꯂꯩꯇ꯭ꯔꯕꯗꯤ ꯑꯩ ꯁꯣꯛꯂꯨꯒꯦ ꯄꯥꯕ ꯑꯗꯨꯝ ꯄꯣꯊꯥꯕꯤꯌꯨ ꯑꯩꯒ ꯄꯣꯝꯕꯤꯒ ꯁꯣꯛꯂꯨꯒꯦ ꯍꯧꯖꯤꯛꯇꯤ ꯑꯩ ꯂꯩꯔꯕꯅꯤꯅ ꯀꯔꯤꯁꯨ ꯀꯤꯅꯤꯡꯉꯥꯏ ꯑꯣꯏꯗ꯭ꯔꯦ ꯄꯥꯕ ꯑꯗꯨꯗꯤ ꯄꯣꯝꯕꯤ ꯏꯁꯤꯡ ꯀꯣꯟ ꯈ꯭ꯋꯥꯏꯗꯒꯤ ꯆꯥꯎꯕ ꯑꯃ ꯄꯨꯔꯛꯎꯍꯦ ꯂꯩꯔꯗꯤ ꯈꯔ ꯌꯥꯝꯅ ꯍꯦꯛ ꯄꯥꯏꯔꯛꯑꯣ ꯑꯩꯅ ꯂꯣꯏꯅ ꯄꯥꯏꯔꯛꯑꯣ ꯍꯥꯏꯔꯣ ꯑꯩꯕꯨ ꯌꯥꯝꯅ ꯀꯟꯕꯗꯧꯅ ꯂꯥꯛꯑꯣ ꯅꯪ ꯄꯥꯏꯕꯤꯔꯨ ꯂꯥꯛꯑꯣ ꯃꯄꯥ ꯇꯣꯝꯆꯥꯅ ꯐꯖꯅ ꯍꯥꯏꯌꯨꯅꯦꯍꯦ ꯏꯕꯦꯝꯃ ꯅꯪꯕꯣ ꯂꯟꯆꯦꯟꯕꯅ ꯀꯗꯥꯏ ꯁꯤꯗ ꯄꯤꯔꯛꯑꯣ ꯅꯪꯗꯤ ꯀꯩꯝꯇ ꯄꯥꯏꯔꯛꯎꯅꯨ ꯌꯥꯔꯦ ꯃꯣꯏ ꯑꯅꯤꯁꯤꯕꯨ ꯆꯨꯝꯅ ꯁꯨꯝ ꯇꯤꯟꯅꯔꯤꯔꯥ ꯅꯠꯇ꯭ꯔꯒ ꯅꯨꯡꯁꯤꯅꯔꯤꯔꯥ ꯑꯩꯕꯨ ꯒ꯭ꯌꯥꯟ ꯑꯃ ꯇꯥꯗ꯭ꯔꯤꯅꯦ ꯄꯣꯝꯕꯤꯒ ꯂꯟꯆꯦꯟꯕꯒ ꯏꯁꯤꯡ ꯁꯣꯛꯄ ꯊꯣꯛꯂꯛꯄꯗꯨ ꯃꯣꯏ ꯃꯔꯤꯅ ꯎꯔꯝꯃꯤ ꯑꯦ ꯄꯣꯝꯕꯤ ꯂꯩ ꯏꯁꯤꯡ ꯁꯣꯛꯄ ꯊꯣꯛꯂꯛꯏ ꯅꯨꯄꯥ ꯑꯃꯁꯨ ꯌꯥꯎꯏꯅꯦ ꯑꯁꯤꯅ ꯀꯅꯥꯅꯣ ꯅꯪ ꯌꯥꯝ ꯊꯨꯅ ꯏꯌꯥꯝꯕ ꯊꯣꯡꯕꯗ ꯄꯥꯎ ꯄꯤꯔꯨꯆꯣ ꯑꯩꯈꯣꯏ ꯑꯍꯨꯝ ꯅꯨꯄꯥꯁꯦ ꯐꯥꯔꯒ ꯀꯅꯥꯅꯣ ꯍꯪꯒꯦ ꯍꯣꯏ ꯑꯩ ꯆꯠꯂꯨꯒꯦ ꯑꯁꯤꯒꯤ ꯅꯨꯄꯥꯁꯦ ꯉꯔꯥꯡ ꯑꯩꯈꯣꯏꯗ ꯄꯨꯔꯛꯄ ꯅꯍꯥ ꯃꯆꯥꯗꯣ ꯃꯥꯟꯈ꯭ꯔꯦꯗ ꯑꯩꯗꯤ ꯄꯥꯎ ꯄꯤꯔꯝꯂꯒ ꯌꯨꯝꯗ ꯑꯗꯨꯝ ꯍꯟꯈ꯭ꯔꯒꯦ ꯃꯣꯏ ꯑꯍꯨꯝꯗꯨꯅ ꯅꯨꯄꯥꯁꯦ ꯌꯥꯝꯅ ꯀꯟꯕ ꯃꯥꯜꯂꯤꯅꯦ ꯆꯥꯎꯈ꯭ꯔꯕ ꯏꯁꯤꯡ ꯀꯣꯜ ꯑꯁꯤꯕꯨ ꯃꯊꯟꯇꯅ ꯑꯅꯤ ꯁꯣꯛꯂꯒ ꯄꯨꯈ꯭ꯔꯤꯗ ꯀꯥꯔꯩꯅꯦ ꯃꯥꯅ ꯏꯁꯤꯡ ꯁꯣꯛꯂꯤꯕ ꯀꯣꯟꯁꯤꯗꯤ ꯑꯩꯈꯣꯏ ꯃꯉꯥꯅ ꯐꯥꯎꯕ ꯏꯁꯤꯡ ꯌꯥꯎꯔꯒ ꯊꯥꯡꯕ ꯉꯝꯂꯣꯏꯅꯦ ꯃꯁꯤꯕꯨ ꯑꯩꯈꯣꯏ ꯑꯍꯨꯝꯕꯨ ꯈꯟꯅꯕ ꯍꯧꯁꯦ ꯍꯥꯏꯔꯅꯦ ꯉꯔꯥꯡ ꯑꯩꯈꯣꯏꯒꯤ ꯃꯤ ꯈꯔ ꯊꯤꯅ ꯐꯨꯔꯦ ꯍꯥꯏꯕ ꯅꯨꯄꯥꯗꯣ ꯑꯣꯏꯔꯝꯗꯅꯕ ꯑꯃꯅ ꯑꯃꯨꯛ ꯏꯌꯥꯝꯕ ꯊꯣꯡꯕ ꯂꯥꯛꯄ ꯉꯥꯏꯔꯤꯁꯤ ꯑꯗꯨꯕꯨ ꯅꯨꯄꯥꯁꯦ ꯀꯅꯥꯅꯣ ꯀꯥꯏꯗꯒꯤꯅꯣꯗꯨꯗꯤ ꯑꯗꯨ ꯍꯪꯂꯁꯤ ꯂꯥꯛꯑꯣ ꯑꯩ ꯍꯪꯒꯦ ꯂꯟꯆꯦꯟꯕ ꯊꯣꯡꯕꯒꯤ ꯃꯤ ꯂꯥꯛꯏ ꯂꯥꯛꯆꯁꯅꯨ ꯑꯁꯤꯅꯤ ꯑꯩꯅ ꯄꯥꯝꯃꯤꯁꯤ ꯅꯨꯄꯥ ꯑꯃꯅ ꯅꯪ ꯀꯅꯥꯅꯣ ꯑꯩꯈꯣꯏ ꯈꯨꯜꯗ ꯀꯩꯗꯧꯕ ꯂꯥꯛꯏꯅꯣ ꯑꯦ ꯃꯆꯤꯟꯁꯤ ꯈꯨꯝꯗꯦꯅꯦ ꯑꯗꯨꯗꯤ ꯅꯪ ꯆꯠꯄ ꯌꯥꯈꯤꯔꯣꯏꯕꯣ ꯊꯣꯡꯕꯁꯨ ꯇꯞꯄꯤꯡ ꯃꯈꯨꯠꯇ ꯊꯥꯎ ꯇꯩꯕ ꯂꯤꯆꯩ ꯃꯔꯨ ꯑꯃ ꯄꯥꯏꯗꯨꯅ ꯃꯣꯏ ꯃꯤ ꯈꯔ ꯍꯧꯔꯒ ꯆꯦꯜꯂꯛꯂꯝꯃꯤ ꯄꯣꯝꯕꯤꯁꯨ ꯂꯩꯔꯦꯅꯦ ꯑꯗꯨꯒ ꯀꯔꯤ ꯅꯨꯄꯥꯁꯦ ꯃꯥꯒꯤ ꯅꯨꯡꯁꯤꯅꯕ ꯅꯨꯄꯥꯅꯦ ꯍꯥꯏꯕ ꯑꯗꯨꯗꯤ ꯍꯥꯠꯇꯣꯛꯆꯕ ꯇꯥꯔꯦ ꯅꯨꯄꯥꯁꯦ ꯍꯥꯠꯇꯣꯛꯄ ꯇꯥꯔꯦ ꯑꯗꯨꯒ ꯄꯣꯝꯕꯤ ꯍꯧꯖꯤꯛꯃꯛ ꯑꯩꯒꯤ ꯌꯨꯝꯗ ꯄꯨꯕ ꯇꯥꯔꯦꯗꯅ ꯅꯣꯏ ꯅꯨꯄꯥꯁꯦ ꯀꯣꯏꯁꯤꯜꯂꯨꯅꯦ ꯑꯁ ꯂꯟꯆꯦꯟꯕ ꯀꯃꯥꯏꯅ ꯇꯧꯅꯤ ꯏꯕꯥꯅꯤ ꯑꯁꯤꯅꯤ ꯊꯣꯝꯕ ꯍꯥꯏꯔꯤꯗꯣ ꯂꯟꯆꯦꯟꯕꯅ ꯀꯨꯝꯍꯩ ꯌꯦꯡꯉꯨ ꯄꯣꯝꯕꯤ ꯂꯤꯆꯩꯁꯤꯁꯨ ꯃꯥꯅ ꯑꯗꯨꯝ ꯄꯨꯔꯒ ꯂꯥꯛꯆꯔꯦꯗꯅ ꯊꯣꯝꯕꯅ ꯃꯌꯥꯒꯤ ꯍꯦꯠꯂꯤꯅꯦ ꯅꯨꯄꯥꯁꯤ ꯐꯥꯎꯋꯦ ꯃꯌꯥꯁꯦ ꯑꯩ ꯊꯨꯗꯦꯛꯀꯦ ꯃꯣꯏ ꯑꯇꯩꯗꯨꯅ ꯍꯣꯏ ꯏꯌꯥꯝꯕ ꯄꯣꯝꯕꯤꯁꯤꯗꯤ ꯂꯟꯆꯦꯟꯕꯅ ꯌꯦꯔꯥ ꯂꯟꯆꯦꯟꯕ ꯑꯩ ꯀꯅꯥꯅꯣ ꯍꯥꯏꯕꯁꯦ ꯉꯁꯤꯗꯤ ꯈꯪꯂꯨꯍꯦ ꯅꯣꯏ ꯏꯌꯥ ꯂꯟꯆꯦꯟꯕꯅ ꯃꯣꯏꯁꯤꯡꯗꯨ ꯄꯥꯏꯔꯒ ꯂꯩꯃꯥꯏꯗ ꯄꯣꯞ ꯁꯨꯖꯤꯜꯂꯤ ꯑꯗꯨꯒ ꯊꯣꯝꯕꯗꯒꯤ ꯂꯤꯆꯩ ꯃꯔꯨꯗꯨ ꯃꯨꯜꯂꯒ ꯗꯝ ꯍꯦꯛꯇ ꯐꯨꯊꯩ ꯈꯨꯜ ꯂꯩꯀꯥꯏ ꯄꯨꯝꯕ ꯆꯦꯟꯊꯣꯛꯇꯨꯅ ꯌꯦꯡꯅꯩ ꯑꯗꯨꯒ ꯊꯣꯝꯕꯒꯤ ꯃꯤꯆꯪ ꯆꯪꯉꯛꯄ ꯃꯤ ꯐꯥꯎꯕ ꯂꯟꯆꯦꯟꯕꯅ ꯇꯥꯅ ꯐꯨꯊꯩ ꯑꯗꯨꯒ ꯊꯣꯝꯕꯗꯤ ꯐꯨꯃꯟꯗꯅ ꯃꯁꯥ ꯄꯨꯝꯕ ꯃꯨꯁꯨꯛ ꯃꯨꯔꯝꯃꯤ ꯂꯟꯆꯦꯟꯕꯒꯤ ꯈꯨꯐꯨꯗꯨ ꯎꯕꯗ ꯄꯣꯝꯕꯤ ꯍꯔꯥꯎꯅ ꯅꯣꯛꯏ ꯑꯗꯨꯒ ꯌꯦꯡꯂꯤꯕ ꯃꯤꯌꯥꯝꯗꯨ ꯀꯤꯕꯅꯁꯨ ꯂꯣꯏꯔꯝꯃꯤ ꯊꯣꯝꯕꯅ ꯑꯩ ꯀꯟꯕꯤꯌꯨ ꯑꯩ ꯁꯤꯔꯅꯤ ꯑꯩ ꯀꯟꯕꯤꯌꯨ ꯑꯩ ꯑꯣꯏꯃ ꯑꯩ ꯅꯨꯄꯤꯒ ꯑꯝꯇ ꯄꯥꯝꯗ꯭ꯔꯦ ꯑꯩ ꯀꯟꯕꯤꯌꯨ ꯑꯩ ꯑꯣꯏꯃ ꯂꯟꯆꯦꯟꯕꯅ ꯈꯨꯜꯁꯤ ꯂꯩꯔꯤꯕ ꯃꯤꯁꯤꯡ ꯊꯣꯝꯕꯒꯤ ꯑꯔꯦꯝꯕ ꯆꯥꯕ ꯃꯤ ꯌꯥꯎꯔꯝꯂꯒꯗꯤ ꯉꯁꯤꯗꯒꯤ ꯒ꯭ꯌꯥꯟ ꯇꯥꯍꯧꯔꯣꯀꯣ ꯍꯧꯖꯤꯛꯇꯤ ꯄꯣꯝꯕꯤꯒꯤꯗꯃꯛ ꯂꯟꯆꯦꯟꯕ ꯑꯩ ꯂꯥꯛꯂꯕꯅꯤ ꯍꯥꯏꯕꯁꯦ ꯊꯣꯝꯕꯅ ꯑꯁꯨꯛ ꯌꯥꯝꯅ ꯀꯟꯕ ꯑꯁꯨꯛ ꯌꯥꯝꯅ ꯐꯤꯡꯕ ꯅꯨꯄꯥꯁꯤ ꯅꯠꯇ꯭ꯔꯕꯗꯤ ꯄꯣꯝꯕꯤꯁꯦ ꯑꯇꯩ ꯅꯨꯄꯥ ꯑꯝꯇ ꯐꯪꯗ꯭ꯔꯕꯣ ꯑꯩꯗꯤ ꯂꯦꯡ ꯂꯥꯛꯄ ꯐꯥꯎꯕ ꯉꯝꯗ꯭ꯔꯦꯗꯅ ꯏꯁꯥ ꯄꯨꯝꯕ ꯐꯨꯃꯟꯗꯅ ꯂꯣꯏꯅ ꯄꯪꯊꯈ꯭ꯔꯦꯅꯦ ꯑꯩꯒꯤ ꯅꯨꯄꯤ ꯑꯅꯤꯗꯣ ꯑꯩꯕꯨ ꯂꯧꯕ ꯑꯃꯨꯛꯇ ꯂꯥꯛꯍꯜꯂꯨꯅꯦ ꯑꯩ ꯅꯥꯕꯅ ꯁꯤꯗꯧꯔꯦ ꯑꯁꯨꯝꯅ ꯍꯧꯖꯤꯛꯇꯤ ꯄꯣꯝꯕꯤꯒ ꯂꯟꯆꯦꯟꯕꯒ ꯌꯥꯝ ꯅꯨꯡꯁꯤꯅꯗꯨꯅ ꯍꯔꯥꯎꯅ ꯂꯩꯔꯝꯃꯤ ꯑꯗꯨꯒ ꯊꯣꯝꯕꯗꯤ ꯂꯥꯌꯦꯡꯅꯕ ꯑꯔꯥꯞꯄꯗ ꯄꯨꯈ꯭ꯔꯦ
ꯊꯣꯝꯕꯅ ꯊꯥ 6ꯀꯤ ꯃꯇꯨꯡ ꯂꯥꯌꯦꯡꯗꯨꯅ ꯃꯈꯣꯡ ꯁꯣꯏꯅꯥꯏꯗꯨꯅ ꯌꯨꯝꯗ ꯍꯜꯂꯛꯄꯗꯗꯤ ꯂꯟꯆꯦꯟꯕꯒ ꯄꯣꯝꯕꯤꯒ ꯑꯍꯜ ꯂꯃꯟ ꯌꯥꯅꯗꯨꯅ ꯂꯨꯍꯣꯡꯗꯨꯅ ꯅꯨꯡꯉꯥꯏꯅ ꯂꯩꯔꯝꯂꯤ ꯊꯣꯝꯕ ꯍꯧꯖꯤꯛꯇꯤ ꯄꯪꯀꯤꯗ ꯀꯤꯕ ꯄꯨꯟꯁꯤ ꯍꯥꯏꯕꯗꯨ ꯑꯣꯏꯈ꯭ꯔꯦ ꯑꯗꯨꯒ ꯂꯟꯆꯦꯟꯕꯗꯤ ꯄꯣꯝꯕꯤꯒ ꯂꯨꯍꯣꯡꯗꯨꯅ ꯌꯥꯝꯅ ꯅꯨꯡꯉꯥꯏꯅ ꯃꯄꯥ ꯇꯣꯝꯆꯥꯒ ꯄꯨꯟꯅ ꯂꯩꯈꯤꯔꯝꯃꯤ